1, 2, 3, come on. 메시지 사질로 ꯑꯗꯨꯝ ꯍꯜꯂꯗꯝꯅꯤ. ꯑꯩ ꯇꯧꯒꯦ. I love you honey. I love you honey ꯅ 메시지 사질리니. honeyꯗꯤ ꯈꯣꯏꯍꯤ 하ꯕ ꯅꯠꯇ꯭ꯔꯣ? ꯃꯥꯅꯤ ꯀꯩ? ꯑꯩꯕꯨ ꯈꯣꯏꯍꯤꯔꯣ? I love you. 휘희. 파티 ꯇꯧꯒꯟꯕ ꯃꯤꯗꯒꯗꯤ ꯌꯨꯝꯒ ꯑꯝꯇ ꯄꯥꯟꯖꯔꯔꯣꯏ. ꯑꯗꯨꯗꯤ ꯑꯩꯈꯣꯏꯒꯨꯝꯕꯗ ꯇꯥꯔꯦꯅꯦ. ꯆꯨꯝꯗ꯭ꯔꯅꯦ. ꯁꯛꯅꯨꯒꯨꯝꯕꯗ ꯄꯥꯟꯗꯣꯛ ꯁꯔꯨꯛ ꯁꯨꯛꯄꯥꯟ ꯄꯥꯟꯖꯔꯔꯣꯏ. ꯃꯗꯨꯒꯨꯝꯗꯨꯅꯤꯁꯦ ꯑꯩꯈꯣꯏ ꯌꯥꯔꯛꯇ ꯄꯣꯞ ꯄꯣꯞ ꯇꯥꯔꯤꯁꯦ. ꯀꯩꯁꯨ ꯂꯩꯇꯕ ꯊꯥꯔꯠ ꯀ꯭ꯂꯥꯁ ꯅꯣꯏꯅꯁꯨ ꯑꯩ ꯏꯆꯥꯒꯤ ꯄ꯭ꯔꯣꯐꯦꯁꯟꯗ ꯊꯤꯡꯕ ꯌꯥꯗ꯭ꯔꯣ? ꯃꯥ ꯊꯥꯔꯠ ꯀ꯭ꯂꯥꯁ ꯑꯩꯅꯅꯤ ꯃꯆꯥꯅꯨꯄꯤ ꯐꯥꯔꯁ ꯀ꯭ꯂꯥꯁ ꯂꯧꯔꯤꯁꯤꯒ. 누빠 뭐 레벨이 그렇게 고하니다. 뭐들게 이노. 정말 그 누빠라 다 친구가. 어이, 자세. 아이 그. 낭미 다루노. 내가 하고 합니다. 아두고디. 뭐금 원래 뭐 아니. 나 뭐하고 뭐 아니지. 와 이노 와. 이노 와. 하노네로. 아이고 거기는 우리 건드려 시스타도. 빨리 따져비. 정신. 자자하게 또 그러니 시간. 짐산. ꯅꯪ ꯍꯥꯏꯕꯗꯨꯕꯨ ꯅꯪꯗꯤ ꯀꯣꯂꯦꯖ ꯅꯨꯄꯤꯒꯤ ꯅꯪ ꯂꯩꯗꯨꯗꯤ ꯅꯨꯄꯤꯁꯤꯡꯗꯨꯗꯤ ꯑꯄꯥꯝꯕ ꯀꯣꯏꯔꯣ ꯀꯩꯅꯣ ꯑꯩꯅ ꯄꯥꯝꯂꯤꯕꯁꯤ ꯑꯗꯨꯒꯨꯝꯕ ꯅꯨꯄꯤ ꯅꯠꯇꯦ ꯍꯥꯏꯒꯗ꯭ꯔꯥ ꯏꯃꯨꯡ ꯃꯅꯨꯡ ꯄꯨꯒꯗꯕꯤ ꯏꯪ ꯇꯞꯄꯤ ꯅꯨꯄꯤꯅꯤꯅꯦ ꯑꯗꯨꯒ ꯑꯩ ꯄꯨꯟꯁꯤꯗ ꯅꯨꯄꯤ ꯑꯃꯇ ꯍꯦꯛ ꯀꯣꯏꯔꯣ ꯑꯩꯅ ꯂꯧꯒꯗꯕ ꯅꯨꯄꯤꯗꯣ ꯑꯗꯨꯝ ꯌꯥꯎꯖꯔꯦ ꯊꯋꯥꯏ ꯐꯥꯎ ꯀꯞꯄ ꯉꯝꯖꯔꯦ. ꯍꯧꯖꯤꯛꯀꯥꯟꯒꯤ ꯅꯨꯄꯥꯁꯤꯡꯁꯦ ꯊꯥꯖꯕ ꯌꯥꯕ ꯑꯃꯠꯇ ꯅꯠꯇꯦ. ꯃꯔꯨꯑꯣꯏꯅ ꯀꯨꯆꯨ ꯀꯨꯃꯦꯟꯁꯤꯡꯗꯕ ꯑꯃꯨꯕ ꯅꯨꯄꯥꯁꯤꯡꯁꯦ ꯅꯨꯄꯤꯗ ꯌꯥꯝ ꯆꯣꯞꯄꯅꯤ. ꯆꯨꯝꯅ ꯁꯨꯝ ꯍꯥꯏꯅꯕꯒꯤ ꯋꯥꯅꯤ. ꯑꯩꯅ ꯅꯪꯒꯤ ꯅꯇꯧ ꯌꯦꯡꯒꯦꯗ ꯅꯪꯉꯣꯟꯗ ꯐꯥꯒꯤ ꯇꯧꯔꯒ ꯅꯪꯅ ꯑꯉꯥꯎꯕꯤꯁꯦ ꯉꯁꯤꯗꯤ ꯅꯪ ꯑꯩꯈꯣꯏꯗ ꯆꯠꯂꯗꯧ. ꯀꯩꯗꯧꯕꯩ ꯀꯞꯄꯤꯅꯣ? ꯍꯦꯔꯥ ꯑꯗꯨ ꯑꯣꯏꯔꯦ ꯄꯥꯝꯃꯒ ꯄꯥꯝꯃꯦ ꯇꯣ ꯚꯥꯔ ꯂꯧ ꯂꯣꯏꯗꯕ. ꯏꯅꯥꯛ ꯈꯨꯟꯕ ꯃꯆꯥ ꯀꯣꯏ ꯇꯧꯗ꯭ꯔꯒ ꯀꯅꯥ ꯊꯤꯡꯕꯤꯗꯣꯏꯅꯣ? ꯑꯦ ꯍꯣꯏꯅꯦ ꯄꯥꯝꯕꯨ ꯄꯥꯝꯃꯗꯤ ꯐꯥ ꯂꯧꯔꯁꯨ ꯌꯥꯏꯅꯦ. ꯃꯤꯅ ꯅꯪ ꯐꯖꯩ ꯅꯪ ꯀꯣꯏꯒꯦꯅ ꯑꯩꯉꯣꯟꯗ ꯍꯥꯏꯔꯀꯥꯟꯗ ꯑꯩꯅ ꯃꯗꯨ ꯑꯩꯅ ꯌꯥꯗꯕꯗꯨꯅ ꯑꯃꯅꯤ ꯃꯤꯗꯨꯗ ꯍꯥꯏꯔꯛꯀꯅꯨꯗꯤ ꯌꯥꯔꯣꯏ. ꯇꯥꯃꯣ ꯅꯪꯒꯤꯗꯤ ꯀꯌꯥꯝ ꯋꯥꯠꯂꯤꯒꯦ? ꯑꯩꯗꯤ ꯌꯥꯝ ꯋꯥꯠꯂꯤꯗ. ꯑꯩꯈꯣꯏ ꯄꯥꯕ ꯐꯥꯎꯕ ꯅꯨꯄꯤ ꯊꯤꯕ ꯂꯣꯏꯗ꯭ꯔꯤꯗ. ꯀꯩꯅꯣ ꯍꯥꯏꯁꯤꯕꯣ? ꯅꯣꯏ ꯏꯃꯥꯁꯤꯕꯨ ꯃꯔꯤꯃꯨꯛꯇꯤ ꯁꯨꯔꯦ ꯍꯥꯏꯗꯥꯏꯅꯦ? ꯇꯧꯕꯅꯤ ꯃꯔꯤꯃꯨꯛ ꯁꯨꯏ ꯍꯥꯏꯕꯅꯤ. ꯑꯗꯨꯁꯨꯅꯦ ꯊꯥꯔꯣꯝꯇꯅꯤ ꯑꯩꯅ ꯏꯃꯥ ꯐꯥꯎꯕ ꯄꯨꯖꯔꯤꯁꯦ. ꯑꯗꯨꯁꯨꯅꯦ ꯊꯥ ꯑꯅꯤꯒ ꯑꯃꯗ ꯃꯌꯨꯝ ꯄꯥꯟꯈꯤꯕ ꯑꯃꯗ ꯑꯃꯗꯤ ꯆꯦꯟꯈꯤꯕ. ꯈꯤꯇꯪ ꯂꯥꯡꯖꯕꯒꯤ ꯋꯥꯅꯦ ꯇꯨ ꯑꯩꯈꯣꯏꯃꯨꯛ ꯁꯦꯡ ꯂꯩꯇ꯭ꯔꯕꯅꯦ. It's free. ꯑꯁꯦꯡꯕꯩꯔꯣ ꯍꯥꯏꯁꯦ? ꯂꯥꯛꯑꯣ. ꯀꯔꯝꯕ ꯄꯥꯝꯒꯦ? ꯃꯧ ꯑꯣꯏꯅ ꯄꯥꯝꯃꯦ. ꯑꯣ ꯃꯧ ꯑꯣꯏꯅ ꯄꯥꯝꯃꯦꯕꯀꯣ. ꯂꯧꯔꯥꯡ ꯁꯨꯕ ꯆꯧꯒꯦꯕ. ꯆꯥꯛ ꯆꯥꯕꯤꯔꯕꯣ? ꯂꯣꯏꯗ꯭ꯔꯤꯕꯣ? ꯂꯣꯏꯔꯣꯃꯤ야. ꯀꯩꯗꯧꯔꯒꯦ? ꯀꯣꯟ ꯂꯩꯇ꯭ꯔꯦ ꯑꯩ ꯁꯤꯗ ꯄꯨꯔꯛ. ꯀꯗꯥꯏ ꯂꯩꯍꯧꯒꯦ? ꯎꯄꯥꯡꯈꯥꯗ. ꯈꯨꯌꯥꯗꯔ ꯈꯨꯝꯗꯔꯣ? ꯈꯨꯌꯥꯗꯅꯤ ꯍꯦ.
gada oidri he. Sorry. aduga ganja thagana